ꯐꯤꯗꯕꯦꯛ ꯆꯦꯅꯦꯜꯅ ꯈ꯭ꯋꯥꯏ ꯇꯔꯥꯕꯨ ꯇꯔꯥꯝꯅ ꯑꯣꯛꯁꯤꯟꯖꯕꯒ ꯂꯣꯏꯅꯅ ꯉꯁꯤ ꯅꯕꯦꯝꯕꯔꯒꯤ ꯇꯥꯡ 24, ꯏꯪ ꯀꯨꯝꯖꯥ 2021, ꯌꯨꯝꯁꯀꯩꯁ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯁꯥꯎꯊ ꯏꯁ ꯌꯨꯔꯣꯞꯀꯤ ꯗꯦꯁ ꯕꯨꯜꯒꯥꯔꯤꯌꯥꯗ ꯄꯕ꯭ꯂꯤꯛ ꯕꯁ ꯑꯃ ꯈꯪꯍꯧꯗꯅ ꯂꯝꯕꯤꯗ ꯃꯩ ꯆꯥꯛꯂꯛꯈꯤ꯫ ꯂꯥꯏꯕꯛ ꯊꯤꯕ ꯊꯧꯗꯣꯛ ꯑꯗꯨꯗ ꯃꯤꯑꯣꯏ 45 ꯁꯤꯈ꯭ꯔꯦ꯫ ꯁꯤꯈꯤꯕ ꯃꯤꯑꯣꯏꯁꯤꯡ ꯑꯗꯨꯗ ꯑꯉꯥꯡ 12ꯁꯨ ꯌꯥꯎꯈꯤ꯫ ꯑꯇꯣꯞꯄ ꯃꯤꯑꯣꯏ ꯇꯔꯦꯠ ꯑꯃꯁꯨ ꯇꯝꯊꯤꯅ ꯆꯥꯛꯈꯤ꯫ ꯑꯁꯣꯛꯄꯁꯤꯡ ꯑꯗꯨ ꯃꯅꯥꯛ ꯅꯛꯄ ꯍꯣꯁꯄꯤꯇꯥꯜꯗ ꯂꯥꯏꯀꯠꯅꯔꯤ꯫ ꯁꯤꯕ ꯃꯤꯒꯤ ꯃꯁꯤꯡ ꯍꯦꯟꯒꯠꯂꯛꯄꯁꯨ ꯌꯥꯏ ꯍꯥꯏꯔꯤ꯫ ꯐꯥꯌꯔ ꯐꯣꯔꯁ ꯗꯤꯄꯥꯔꯠꯃꯦꯟꯠꯀꯤ ꯍꯦꯗ ꯅꯤꯀꯣꯂꯥꯏ ꯅꯤꯀꯣꯂꯣꯞꯅ ꯍꯥꯏ ꯃꯗꯨꯗꯤ ꯑꯁꯤꯕꯁꯤꯡ ꯑꯗꯨ ꯁꯥꯎꯊ ꯃꯦꯁꯤꯗꯣꯅꯤꯌꯥꯒꯤ ꯃꯤꯑꯣꯏꯅ ꯑꯌꯥꯝꯕꯅꯤ ꯍꯥꯏꯔꯤ꯫ ꯃꯂꯦꯁꯤꯌꯥꯗ ꯀꯣꯚꯤꯗ-19ꯅ ꯁꯤꯈꯤꯕ ꯃꯤꯑꯣꯏ ꯄꯨꯟꯅ 30,000 ꯍꯦꯟꯈ꯭ꯔꯦ꯫ ꯂꯩꯕꯥꯛ ꯑꯗꯨꯒꯤ ꯍꯦꯜꯊ ꯃꯤꯅꯤꯁꯇ꯭ꯔꯤꯒꯤ ꯆꯦꯔꯣꯜ ꯑꯃꯅ ꯋꯥꯐꯝ ꯑꯁꯤ ꯐꯣꯡꯗꯣꯛꯈꯤꯕꯅꯤ꯫ ꯂꯗꯥꯈꯀꯤ ꯒꯜꯋꯥꯟꯗ ꯆꯥꯏꯅꯥꯒꯤ ꯑꯥꯔꯃꯤꯒ ꯀꯥꯞꯅꯕꯗ ꯁꯤꯈ꯭ꯔꯕ ꯁꯍꯤꯗ ꯀꯣꯔꯅꯦꯜ ꯁꯟꯇꯣꯁ ꯕꯥꯕꯨ ꯕꯤꯔ ꯄꯨꯔꯁꯀꯥꯔ ꯄꯤꯗꯨꯅ ꯏꯀꯥꯏ ꯈꯨꯝꯅꯈ꯭ꯔꯦ꯫ ꯔꯥꯁꯇ꯭ꯔꯄꯇꯤ ꯚꯕꯟꯗ ꯄꯥꯡꯊꯣꯛꯄ ꯊꯧꯔꯝ ꯑꯃꯗ ꯀꯔꯅꯦꯜ ꯁꯍꯤꯗ ꯁꯟꯇꯣꯁ ꯕꯥꯕꯨꯒ ꯂꯣꯏꯅꯅ ꯗꯤꯐꯦꯟꯁ ꯄꯥꯔꯁꯣꯅꯦꯜ ꯁꯨꯕꯦꯗꯥꯔ ꯅꯥꯊꯨꯔꯥꯝ ꯁꯣꯔꯦꯟ, ꯍꯋꯜꯗꯥꯔ ꯄꯂꯥꯅꯤ, ꯅꯥꯌꯛ ꯗꯤꯄꯛ ꯁꯤꯡ, ꯁꯤꯄꯥꯍꯤ ꯒꯨꯔꯇꯦꯖ ꯁꯤꯡ, ꯃꯈꯣꯏꯒꯤ ꯏꯃꯨꯡ ꯃꯅꯨꯡꯒꯤ ꯃꯤꯑꯣꯏꯁꯤꯡꯗ ꯕꯤꯔ ꯆꯀ꯭ꯔ ꯄꯤꯗꯨꯅ ꯏꯀꯥꯏ ꯈꯨꯝꯅꯈꯤ꯫ ꯌꯣꯒ ꯒꯨꯔꯨ ꯕꯥꯕꯥ ꯔꯥꯝꯗꯦꯕ ꯃꯍꯥꯛꯀꯤ ꯄꯥꯔꯠꯅꯔ ꯕꯥꯂꯀ꯭ꯔꯤꯁꯅ ꯑꯥꯆꯥꯔꯌ ꯑꯅꯤꯒ ꯄꯨꯜꯂꯒ ꯅꯦꯄꯥꯜꯗ ꯁꯟꯗꯣꯛꯄ ꯆꯦꯅꯦꯜꯕꯨ ꯅꯦꯄꯥꯜ ꯁꯔꯀꯥꯔ ꯑꯃꯗꯤ ꯃꯐꯝꯗꯨꯒꯤ ꯃꯤꯌꯥꯝꯅ ꯑꯌꯥꯕ ꯄꯤꯈꯤꯗ꯭ꯔꯦ ꯍꯥꯏꯔꯤ꯫ ꯅꯦꯄꯥꯜ ꯒꯚꯔꯟꯃꯦꯟꯠꯀꯤ ꯑꯌꯥꯕ ꯌꯥꯎꯗꯅ ꯅꯦꯄꯥꯜꯗ ꯆꯦꯅꯦꯜ ꯍꯥꯡꯕ ꯌꯥꯔꯣꯏ꯫ ꯅꯨꯃꯤꯠ 3ꯅꯤꯒꯤ ꯈꯣꯡꯆꯠꯇ ꯍꯧꯖꯤꯛ ꯍꯧꯖꯤꯛ ꯌꯣꯒ ꯒꯨꯔꯨ ꯕꯥꯕꯥ ꯔꯥꯝꯗꯦꯕ ꯅꯦꯄꯥꯜꯗ ꯂꯩꯔꯤ꯫ ꯀꯔꯤꯝꯒꯟꯖ ꯗꯤꯁꯇ꯭ꯔꯤꯛꯇ ꯑꯚꯤꯖꯤꯠ ꯗꯥꯁ ꯀꯧꯕ ꯑꯉꯥꯡ ꯑꯃ ꯀꯨꯁꯤꯌꯥ ꯇꯨꯔꯦꯜ ꯂꯥꯟꯗꯨꯅ ꯕꯪꯒ꯭ꯂꯥꯗꯦꯁꯇ ꯏꯔꯣꯏꯗꯨꯅ ꯆꯠꯈꯤꯕꯗꯒꯤ ꯊꯤꯕ ꯐꯪꯗꯗꯨꯅ ꯂꯩꯔꯝꯕꯗꯨ ꯉꯔꯥꯡ ꯕꯪꯒ꯭ꯂꯥꯗꯦꯁꯇꯒꯤ ꯐꯪꯂꯦ ꯍꯥꯏꯔꯤ꯫ ꯑꯗꯨꯒ ꯑꯉꯥꯡ ꯑꯗꯨꯕꯨ ꯀꯔꯤꯝꯒꯟꯖ ꯄꯨꯂꯤꯁꯅ ꯏꯟꯗꯤꯌꯥꯗ ꯑꯃꯨꯛ ꯄꯨꯔꯛꯅꯕ ꯏꯃꯨꯡ ꯃꯅꯨꯡꯒꯤ ꯃꯤꯑꯣꯏꯁꯤꯡꯅ ꯍꯣꯠꯅꯔꯤ꯫ ꯁ꯭ꯇꯦꯠ ꯕꯦꯡꯛꯀꯤ ꯀꯁꯇꯃꯔ ꯀꯦꯌꯔ ꯅꯝꯕꯔꯗ ꯐꯣꯟ ꯇꯧꯕ ꯃꯇꯝꯗ ꯆꯦꯛꯁꯤꯟꯅ ꯇꯧꯕꯤꯌꯨ ꯍꯥꯏꯅ ꯁ꯭ꯇꯦꯠ ꯕꯦꯡꯛ ꯑꯣꯐ ꯏꯟꯗꯤꯌꯥꯒꯤ ꯇ꯭ꯋꯤꯇꯔ ꯑꯦꯀꯥꯎꯟꯠꯇꯒꯤ ꯊꯥꯗꯣꯔꯛꯄ ꯆꯦꯔꯣꯜ ꯑꯃꯅ ꯍꯥꯏꯔꯤ꯫ ꯚꯥꯔꯠꯇ ꯀ꯭ꯔꯤꯞꯇꯣꯀꯔꯦꯟꯁꯤ ꯊꯤꯡꯒꯗꯧꯔꯤ꯫ ꯂꯥꯛꯂꯤꯕ ꯄꯥꯔꯂꯤꯌꯥꯃꯦꯟꯠꯀꯤ ꯋꯤꯟꯇꯔ ꯁꯦꯁꯟꯗ ꯀ꯭ꯔꯤꯞꯇꯣꯀꯔꯦꯟꯁꯤ ꯊꯤꯡꯕꯒꯤ ꯋꯥꯐꯝ ꯈꯟꯅꯒꯗꯧꯔꯤ꯫ ꯀ꯭ꯔꯤꯞꯇꯣꯀꯔꯦꯟꯁꯤꯒꯤ ꯃꯍꯨꯠꯇ ꯑꯐꯕ ꯑꯅꯧꯕ ꯗꯤꯖꯤꯇꯦꯜ ꯀꯔꯦꯟꯁꯤ ꯑꯃ ꯄꯨꯊꯣꯛꯄꯒꯤ ꯃꯇꯥꯡꯗꯁꯨ ꯈꯟꯅꯒꯗꯧꯔꯤ꯫ RBI ꯑꯃꯁꯨꯡ ꯚꯥꯔꯠ ꯁꯔꯀꯥꯔꯅ ꯚꯥꯔꯠꯇ ꯑꯣꯏꯔꯛꯀꯗꯕ ꯀ꯭ꯔꯤꯞꯇꯣꯀꯔꯦꯟꯁꯤꯅ ꯄꯨꯔꯛꯄ ꯁꯦꯟ ꯊꯨꯝꯒꯤ ꯈꯨꯗꯣꯡꯊꯤꯕ ꯑꯗꯨ ꯎꯕꯗꯒꯤ ꯁ꯭ꯇꯦꯞ ꯑꯁꯤ ꯂꯧꯈꯠꯂꯛꯄꯅꯤ꯫ ꯀ꯭ꯔꯤꯞꯇꯣꯀꯔꯦꯟꯁꯤꯅ ꯌꯥꯝꯅ ꯄꯣꯄꯨꯂꯔ ꯑꯣꯏꯔꯛꯄ ꯂꯣꯏꯅꯅ ꯃꯤꯑꯣꯏ ꯀꯌꯥꯅ ꯀ꯭ꯔꯤꯞꯇꯣꯀꯔꯦꯟꯁꯤꯗ ꯑꯆꯧꯕ ꯁꯦꯟꯐꯝ ꯏꯟꯚꯦꯁ ꯇꯧꯈ꯭ꯔꯕꯅꯤ꯫ ꯃꯁꯤꯒꯤ ꯃꯔꯤ ꯂꯩꯅꯅ The Cryptocurrency and Regulation Digital Currency 2021 ꯍꯥꯏꯕ ꯕꯤꯜ ꯑꯃ ꯋꯤꯟꯇꯔ ꯁꯦꯁꯟꯗ ꯄꯨꯊꯣꯛꯀꯗꯧꯔꯤ꯫ ꯏꯗꯨꯀꯦꯁꯟ ꯗꯤꯄꯥꯔꯠꯃꯦꯟꯠꯀ ꯃꯔꯤ ꯂꯩꯅꯅ ꯊꯕꯛꯀꯤꯗꯃꯛ ꯀꯥꯍꯤꯂꯤꯄꯥꯔꯥꯗ ꯂꯥꯛꯄꯤꯔꯒꯅꯨ꯫ ꯄꯦꯟꯁꯟꯗꯒꯤ ꯍꯧꯔꯒ ꯇ꯭ꯔꯥꯟꯁꯐꯔ, ꯄꯣꯁꯇꯤꯡ ꯐꯥꯎꯕꯗ ꯏꯟꯇꯔꯅꯦꯠꯀꯤ ꯈꯨꯠꯊꯥꯡꯗ ꯑꯅꯧꯕ ꯋꯦꯕꯁꯥꯏꯠꯇꯒꯤ ꯔꯦꯖꯤꯁꯇ꯭ꯔꯦꯁꯟ ꯇꯧꯔꯒ ꯁꯨꯕ ꯌꯥꯔꯒꯅꯤ ꯍꯥꯏꯅ ꯑꯁꯥꯝ ꯁꯔꯀꯥꯔꯅ ꯍꯥꯏꯔꯛꯈ꯭ꯔꯦ꯫ ꯗꯣꯅꯔ ꯃꯤꯅꯤꯁꯇ꯭ꯔꯤꯒꯤ ꯃꯈꯥꯗ ꯅꯣꯔꯠ ꯏꯁ ꯆꯥꯎꯈꯠꯍꯟꯅꯕ ꯁꯦꯟꯐꯝ ꯀꯌꯥ ꯊꯥꯗꯗꯨꯅ ꯒꯚꯔꯟꯃꯦꯟꯠ ꯑꯁꯤꯅ ꯍꯣꯠꯅꯔꯤ꯫ ꯅꯣꯔꯠ ꯏꯁ ꯆꯥꯎꯈꯠꯇꯅ ꯏꯟꯗꯤꯌꯥ ꯆꯥꯎꯈꯠꯄ ꯑꯣꯏꯊꯣꯛꯇꯦ ꯍꯥꯏꯅ Cooperation ꯑꯃꯁꯨꯡ Development of North East Region, ꯗꯣꯅꯔꯒꯤ Union Minister of State BL ꯕꯔꯃꯥꯅ ꯐꯣꯡꯗꯣꯛꯈ꯭ꯔꯦ꯫ ꯁꯥꯟꯅꯕꯨꯡꯒꯤ ꯄꯥꯎ꯫ ꯏꯪꯂꯤꯁ ꯄ꯭ꯔꯤꯃꯤꯌꯔ ꯂꯤꯒꯀꯤ ꯁꯦꯁꯟ 2021-2022ꯒꯤ ꯃꯅꯨꯡ ꯆꯟꯅ ꯍꯧꯈꯤꯕ ꯅꯣꯡꯃꯥꯏꯖꯤꯡ ꯅꯨꯃꯤꯠꯇ ꯁꯥꯟꯅꯈꯤꯕ ꯃꯦꯆ ꯑꯃꯗ ꯗꯤꯐꯦꯟꯗꯤꯡ ꯆꯦꯝꯄꯤꯌꯟ ꯃꯥꯟꯆꯦꯁꯇꯔ ꯁꯤꯇꯤꯅ ꯏꯚꯔꯇꯟꯕꯨ ꯒꯣꯜ 3-0ꯗ ꯃꯥꯏꯊꯤꯕ ꯄꯤꯗꯨꯅ ꯇꯦꯕꯜꯒꯤ ꯑꯅꯤꯁꯨꯕꯗ ꯑꯃꯨꯛ ꯍꯟꯅ ꯂꯩꯈ꯭ꯔꯦ꯫ ꯃꯅꯤꯄꯨꯔ ꯑꯦꯃꯦꯆꯣꯔ ꯕꯣꯛꯁꯤꯡ ꯑꯦꯁꯣꯁꯤꯌꯦꯁꯟꯒꯤ ꯃꯤꯠꯌꯦꯡ ꯃꯈꯥꯗ ꯉꯔꯥꯡꯗꯒꯤ ꯕꯣꯛꯁꯤꯡ ꯑꯦꯔꯦꯅꯥ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯁ꯭ꯇꯦꯠ ꯂꯦꯚꯦꯜ ꯕꯣꯛꯁꯤꯡ ꯆꯦꯝꯄꯤꯌꯟꯁꯤꯞ 2021ꯒꯤ ꯁꯔꯨꯛ ꯑꯃ ꯑꯣꯏꯅ 31ꯁꯨꯕ Enlight Men and Women Boxing Championship ꯍꯧꯈ꯭ꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛ ꯍꯟꯅ ꯏꯀꯥꯏ ꯈꯨꯝꯅꯖꯔꯤ ꯑꯃꯁꯨꯡ ꯆꯦꯅꯦꯜ ꯑꯁꯤꯕꯨ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫